ꯕꯦꯇꯤ ꯕꯆꯥꯎ, ꯕꯦꯇꯤ ꯄꯔꯥꯎ ꯁ꯭ꯀꯤꯝ ꯆꯍꯤ 10 ꯃꯄꯨꯡ ꯐꯥꯔꯛꯄꯒꯤ ꯊꯧꯔꯝ ꯂꯩꯕꯥꯛ ꯁꯤꯟꯕ ꯊꯨꯡꯅ ꯄꯥꯡꯊꯣꯛꯅꯕꯒꯨꯝ ꯁ꯭ꯇꯦꯠ ꯑꯁꯤꯒꯤ ꯇꯣꯉꯥꯟ ꯇꯣꯉꯥꯟꯕ ꯗꯤꯁꯇ꯭ꯔꯤꯛꯁꯤꯡꯗꯁꯨ ꯄꯥꯡꯊꯣꯛꯅꯈ꯭ꯔꯦ꯫ ꯊꯧꯕꯥꯜꯗꯁꯨ ꯁꯥꯏꯀꯜ ꯔꯦꯂꯤ ꯑꯃꯒ ꯂꯣꯏꯅꯅ ꯊꯧꯔꯝ ꯑꯁꯤ ꯄꯥꯡꯊꯣꯛꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜ ꯑꯃꯁꯨꯡ ꯗꯤꯁꯇ꯭ꯔꯤꯛ ꯄ꯭ꯔꯣꯒ꯭ꯔꯥꯝ ꯑꯣꯐꯤꯁꯔ ICDS ꯊꯧꯕꯥꯜꯅ ꯄꯨꯟꯅ ꯁꯤꯟꯗꯨꯅ ꯆꯠꯊꯈꯤꯕ ꯊꯧꯔꯝ ꯑꯗꯨ DC A ꯁꯨꯕꯥꯁꯅ ꯁꯥꯏꯀꯜ ꯔꯦꯂꯤ ꯂꯝꯊꯥꯗꯨꯅ ꯍꯧꯗꯣꯛꯈꯤ꯫ ꯊꯧꯕꯥꯜ DC ꯀꯝꯄ꯭ꯂꯦꯛꯁꯇꯒꯤ ꯂꯝꯊꯥꯈꯤꯕ ꯁ꯭ꯀꯤꯝ ꯑꯁꯤꯒꯤ ꯄꯥꯎꯖꯦꯜ ꯄꯨꯕ ꯁꯥꯏꯀꯜ ꯔꯦꯂꯤ ꯑꯗꯨ ꯊꯧꯕꯥꯜ ꯗꯤꯁꯇ꯭ꯔꯤꯛ ꯄꯨꯂꯤꯁꯀꯤ SP Rakesh ꯕꯜꯋꯥꯅ ꯂꯨꯆꯤꯡꯈꯤ꯫ ꯇꯨꯡꯗ ꯗꯤꯁꯇ꯭ꯔꯤꯛ ꯏꯂꯦꯛꯁꯟ ꯀꯥꯎꯟꯇꯤꯡ ꯍꯣꯜꯗ ꯄꯥꯡꯊꯣꯛꯈꯤꯕ ꯃꯄꯨꯡ ꯑꯣꯏꯕ ꯊꯧꯔꯝꯗ DC Subhas ꯑꯃꯁꯨꯡ ꯗꯤꯁꯇ꯭ꯔꯤꯛ ꯄ꯭ꯔꯣꯒ꯭ꯔꯥꯝ ꯑꯣꯐꯤꯁꯔ ꯄꯔꯥꯡꯉꯣꯅ ꯃꯍꯩ ꯇꯝꯂꯤꯕ ꯅꯨꯄꯤ ꯃꯆꯥꯁꯤꯡꯗ ꯍꯦꯜꯊ ꯀꯦꯌꯔ ꯑꯃꯗꯤ ꯁ꯭ꯇꯗꯤ ꯃꯦꯇꯔꯤꯌꯦꯜꯁꯤꯡ ꯈꯨꯗꯣꯜ ꯇꯝꯈꯤ, ꯂꯣꯏꯅꯅ ꯅꯨꯄꯤ ꯃꯆꯥꯁꯤꯡꯒꯤ ꯀꯜꯆꯔꯦꯜ ꯄ꯭ꯔꯣꯒ꯭ꯔꯥꯝꯁꯨ ꯄꯥꯡꯊꯣꯛꯈꯤ꯫ ꯊꯧꯔꯝ ꯑꯗꯨꯗ ꯗꯤꯁꯇ꯭ꯔꯤꯛ ꯑꯁꯤꯒꯤ Additional SP Law and Order N Suraj, Additional SP Operation Hijam Debendro ꯌꯥꯎꯅ SDO, SDC, district level ꯑꯣꯐꯤꯁꯔꯁꯤꯡ, ꯑꯪꯒꯟꯋꯥꯗꯤ worker ꯑꯃꯗꯤ ꯍꯦꯜꯄꯔꯁꯤꯡꯁꯨ ꯁꯔꯨꯛ ꯌꯥꯈꯤ꯫ ꯁꯦꯅꯥꯄꯇꯤ ꯗꯤꯁꯇ꯭ꯔꯤꯛꯇꯁꯨ ꯕꯦꯇꯤ ꯕꯆꯥꯎ, ꯕꯦꯇꯤ ꯄꯔꯥꯎ ꯁ꯭ꯀꯤꯝꯅ ꯆꯍꯤ 10 ꯃꯄꯨꯡ ꯐꯥꯕꯒꯤ ꯊꯧꯔꯝ ꯑꯁꯤ ꯗꯤꯁꯇ꯭ꯔꯤꯛ ꯑꯁꯤꯒꯤ ꯑꯦꯗꯤꯁꯅꯦꯜ ꯗꯦꯄ꯭ꯌꯨꯇꯤ ꯀꯃꯤꯁꯅꯔ ꯔꯥꯡ ꯗꯦꯕꯤꯗ ꯀꯨꯡꯅ ꯗꯤꯁꯇ꯭ꯔꯤꯛ ꯃꯤꯅꯤ ꯁꯦꯀ꯭ꯔꯦꯇꯔꯤꯌꯦꯠ ꯀꯝꯄ꯭ꯂꯦꯛꯁꯇ ꯍꯧꯗꯣꯛꯈꯤ꯫ ꯊꯧꯔꯝ ꯑꯁꯤꯒꯤ ꯃꯅꯨꯡ ꯆꯟꯅ ꯁ꯭ꯀꯤꯝ ꯑꯁꯤꯒꯤ ꯄꯥꯎꯖꯦꯜ ꯄꯨꯕ ꯔꯦꯂꯤ ꯑꯃꯁꯨ ꯔꯥꯡ ꯗꯥꯕꯤꯅ ꯂꯝꯊꯥꯗꯨꯅ I love Senapati point ꯐꯥꯎꯕ ꯆꯠꯈꯤ꯫ ꯔꯦꯂꯤ ꯑꯗꯨꯗ "She Dream Big, Let Her Fly High", ꯅꯨꯄꯤ ꯃꯆꯥꯁꯤꯡ ꯑꯁꯤ ꯑꯩꯈꯣꯏꯒꯤ ꯆꯥꯎꯊꯣꯛꯆꯅꯤꯡꯉꯥꯏꯅꯤ, ꯃꯍꯩ ꯇꯝꯕ ꯑꯁꯤ ꯃꯈꯣꯏꯒꯤ ꯐꯪꯐꯝ ꯊꯣꯛꯄ ꯔꯥꯏꯠꯅꯤ ꯍꯥꯏꯕꯅꯆꯤꯡꯕ ꯋꯥꯍꯩ ꯊꯥꯕ ꯄ꯭ꯂꯦꯀꯥꯔꯗꯁꯤꯡ ꯁꯤꯖꯤꯟꯅꯈꯤ꯫ ꯁꯦꯅꯥꯄꯇꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯇꯩ ꯃꯀꯣꯛ ꯊꯣꯡꯕ ꯑꯣꯐꯤꯁꯤꯌꯦꯜꯁꯤꯡ, SDOꯁꯤꯡ, ꯑꯪꯒꯟꯋꯥꯗꯤ ꯋꯥꯔꯀꯔꯁꯤꯡꯅ ꯁꯔꯨꯛ ꯌꯥꯗꯨꯅ ꯆꯠꯊꯈꯤꯕ ꯊꯧꯔꯝ ꯑꯗꯨꯒꯤ ꯁꯔꯨꯛ ꯑꯃ ꯑꯣꯏꯅ ꯑꯃꯗꯤ ꯁꯦꯅꯥꯄꯇꯤꯗ ꯃꯤꯅꯤꯁꯇꯔ ꯑꯣꯐ ꯁ꯭ꯇꯦꯠ ꯂꯥꯛꯀꯗꯧꯔꯤꯕ ꯑꯗꯨꯒꯤ ꯌꯦꯡꯂꯒ ꯂꯝ ꯇꯨ ꯁꯦꯡꯗꯣꯛꯄꯒꯤ ꯊꯕꯛꯁꯨ ꯄꯥꯡꯊꯣꯛꯈꯤ꯫ ꯖꯤꯔꯤꯕꯥꯝ ꯗꯤꯁꯇ꯭ꯔꯤꯛꯇ ꯕꯦꯇꯤ ꯕꯆꯥꯎ, ꯕꯦꯇꯤ ꯄꯔꯥꯎ ꯊꯧꯔꯝꯒꯤ ꯃꯅꯨꯡ ꯆꯟꯅ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯟꯗꯨꯅ ꯕꯥꯏꯛ ꯔꯦꯂꯤ ꯄꯥꯡꯊꯣꯛꯈ꯭ꯔꯦ꯫ ꯕꯥꯏꯛ ꯔꯦꯂꯤ ꯑꯗꯨ ꯗꯦꯄ꯭ꯌꯨꯇꯤ ꯀꯃꯤꯁꯅꯔ ꯀ꯭ꯔꯤꯁꯅ ꯀꯨꯃꯥꯔꯅ ꯖꯤꯔꯤꯕꯥꯝ ꯊꯣꯡꯗꯒꯤ ꯂꯝꯊꯥꯈꯤ꯫ ꯔꯦꯂꯤ ꯑꯗꯨ ꯂꯝꯊꯥꯗ꯭ꯔꯤꯉꯩ ꯃꯥꯡꯑꯣꯏꯅꯅ ꯅꯨꯄꯤꯁꯤꯡꯕꯨ ꯍꯦꯛ ꯄꯣꯛꯂꯛꯄꯗꯒꯤ ꯍꯧꯅ ꯑꯦꯝꯄꯥꯋꯔ ꯇꯧꯍꯟꯅꯕꯒꯤ ꯋꯥꯁꯛ ꯂꯧꯈꯤ꯫ ꯋꯥꯁꯛ ꯂꯧꯕꯒꯤ ꯊꯧꯔꯝ ꯑꯗꯨꯗ DC ꯑꯣꯐꯤꯁꯀꯤ ꯑꯣꯐꯤꯁꯤꯌꯦꯜꯁꯤꯡ, ꯗꯤꯁꯇ꯭ꯔꯤꯛ ꯂꯦꯚꯦꯜ ꯑꯣꯐꯤꯁꯔꯁꯤꯡ ꯑꯃꯁꯨꯡ ꯖꯤꯔꯤ ꯀꯣꯂꯦꯖꯀꯤ ꯃꯍꯩꯔꯣꯏ ꯑꯃꯗꯤ ꯑꯣꯖꯥꯁꯤꯡꯁꯨ ꯁꯔꯨꯛ ꯌꯥꯈꯤ꯫ ꯊꯧꯔꯝ ꯑꯗꯨꯗ ꯖꯤꯔꯤꯕꯥꯝ ꯗꯤꯁꯇ꯭ꯔꯤꯛꯀꯤ ꯗꯦꯄꯨꯇꯤ ꯀꯃꯤꯁꯅꯔ ꯀ꯭ꯔꯤꯁꯅ ꯀꯨꯃꯥꯔꯅ ꯅꯨꯄꯤꯁꯤꯡꯕꯨ ꯍꯦꯛ ꯄꯣꯛꯂꯛꯄꯗꯒꯤ ꯍꯧꯅ ꯃꯇꯧ ꯀꯔꯝꯅ ꯑꯦꯝꯄꯥꯋꯔ ꯇꯧꯒꯅꯤ ꯍꯥꯏꯕ ꯑꯁꯤ ꯃꯤꯌꯥꯝꯗ ꯋꯥꯈꯜ ꯇꯥꯍꯟꯅꯕꯒꯤ ꯄꯥꯟꯗꯝꯗ ꯄꯥꯡꯊꯣꯛꯄꯅꯤ ꯍꯥꯏꯈꯤ꯫ ꯕꯦꯇꯤ ꯕꯆꯥꯎ, ꯕꯦꯇꯤ ꯄꯔꯥꯎ ꯁ꯭ꯀꯤꯝꯅ ꯆꯍꯤ 10 ꯐꯥꯔꯛꯄꯒꯤ ꯊꯧꯔꯝ ꯕꯤꯁꯅꯨꯄꯨꯔ ꯗꯤꯁꯇ꯭ꯔꯤꯛꯀꯤ ꯑꯣꯏꯅꯁꯨ ꯗꯤꯁꯇ꯭ꯔꯤꯛ ꯑꯁꯤꯒꯤ DC ꯂꯧꯔꯦꯝꯕꯝ ꯕꯤꯀ꯭ꯔꯝꯅ ꯍꯧꯗꯣꯛꯈꯤ꯫ ꯕꯤꯁꯅꯨꯄꯨꯔꯒꯤ ꯃꯤꯅꯤ ꯁꯦꯀ꯭ꯔꯦꯇꯔꯤꯌꯦꯠ ꯀꯝꯄ꯭ꯂꯦꯛꯁꯇ ꯂꯩꯕ ꯀꯟꯐꯔꯦꯟꯁ ꯍꯣꯜꯗ ꯍꯧꯗꯣꯛꯈꯤꯕ ꯊꯧꯔꯝ ꯑꯗꯨ ꯆꯍꯤ ꯑꯁꯤꯒꯤ ꯃꯥꯔꯆ 8 ꯐꯥꯎꯕ ꯆꯠꯊꯒꯅꯤ ꯑꯃꯗꯤ ꯊꯧꯔꯝ ꯑꯁꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯤꯠꯌꯦꯡ ꯃꯈꯥꯗ ꯗꯤꯁꯇ꯭ꯔꯤꯛ ICDS cell ꯕꯤꯁꯅꯨꯄꯨꯔꯅ ꯁꯤꯟꯕꯅꯤ꯫